ꯑꯍꯥꯟꯕꯃꯛꯇꯗ ꯃꯤꯠꯌꯦꯡ ꯇꯥꯕꯤꯔꯤꯕ ꯈꯨꯗꯤꯡꯃꯛꯄꯨ ꯅꯣꯡꯃꯩ ꯀꯥꯞꯄꯝꯒꯤ ꯇꯥꯟꯖꯂꯤꯅ ꯇꯔꯥꯝꯅ ꯑꯣꯛꯆꯔꯤ ꯑꯃꯗꯤ ꯏꯀꯣꯛ ꯅꯣꯟꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯗꯤꯑꯦꯟ ꯈꯨꯃꯟ, ꯋꯥꯔꯤ ꯑꯁꯤꯒꯤ ꯃꯃꯤꯡꯅ ꯃꯤꯇ꯭ꯔꯪ ꯍꯩꯕꯤ ꯆꯅꯨ꯫ ꯋꯥꯔꯤ ꯑꯁꯤ ꯋꯥꯈꯜꯅ ꯁꯥꯒꯠꯆꯗꯨꯅ ꯏꯖꯕꯅꯤ꯫ ꯋꯥꯔꯤ ꯑꯁꯤꯗ ꯋꯥꯍꯩ ꯋꯥꯇꯥ ꯀꯌꯥꯗ ꯁꯣꯏꯈꯤꯕ ꯌꯥꯎꯂꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯌꯨ ꯍꯥꯏꯅ ꯑꯏꯕꯒꯤ ꯃꯥꯏꯀꯩꯗꯒꯤ ꯃꯤꯌꯥꯝꯒꯤ ꯃꯐꯝꯗ ꯏꯈꯨꯠ ꯂꯣꯟꯅ ꯍꯥꯏꯖꯔꯤ ꯍꯥꯏꯅ ꯄꯥꯎꯗꯝꯕꯤꯔꯛꯂꯤ꯫ ꯂꯩꯖꯔꯦ ꯃꯌꯥꯝꯒꯤꯗꯃꯛꯇ ꯗꯤꯑꯦꯟ ꯈꯨꯃꯟꯒꯤ ꯐꯨꯡꯒꯥ ꯋꯥꯔꯤ ꯃꯤꯇ꯭ꯔꯪ ꯍꯩꯕꯤ ꯆꯅꯨ꯫ ꯊꯥꯏꯅ ꯃꯃꯥꯡꯉꯩ ꯃꯇꯝ ꯑꯃꯗ ꯁꯛꯇ ꯆꯨꯗ ꯋꯥꯠꯇ꯭ꯔꯕꯤ ꯂꯥꯏꯔꯦꯝꯕꯤ ꯃꯆꯥꯒꯨꯝ ꯅꯤꯡꯊꯤꯖꯕꯤ ꯆꯅꯨ ꯀꯧꯕꯤ ꯅꯨꯄꯤ ꯑꯃ ꯂꯩꯕꯥꯛꯀꯤ ꯆꯤꯗꯥꯏ ꯑꯃꯗ ꯅꯥꯏꯇꯣꯝ ꯂꯩꯔꯝꯃꯤ꯫ ꯆꯅꯨꯅ ꯂꯩꯁꯥ ꯄꯨꯡꯀꯛ ꯐꯥꯔꯛꯄ ꯃꯇꯝꯗ ꯃꯃꯥ ꯃꯄꯥ ꯑꯅꯤꯃꯛ ꯂꯥꯏꯒꯤ ꯈꯨꯌꯥ ꯇꯥꯟꯈꯤꯔꯝꯃꯤ꯫ ꯃꯇꯝ ꯑꯗꯨꯗꯒꯤ ꯍꯧꯅ ꯆꯅꯨ ꯁꯨꯕ ꯅꯣꯝꯕ ꯂꯦꯞꯇꯦ꯫ ꯅꯣꯡꯖꯨ ꯊꯥ ꯃꯇꯝꯗꯅ ꯊꯔꯣꯏ ꯈꯨꯜꯂꯤ, ꯂꯧ ꯂꯣꯛꯄ ꯂꯣꯏꯈ꯭ꯔꯕ ꯃꯇꯝꯗꯅ ꯀꯧꯈꯥ ꯑꯃꯨꯛ ꯇꯥꯟꯗꯨꯅ ꯃꯌꯨꯝ ꯄꯨꯖꯩ꯫ ꯑꯁꯨꯝꯅ ꯃꯁꯥꯅ ꯃꯁꯥꯕꯨ ꯊꯥꯖꯖꯕ ꯊꯝꯗꯨꯅ ꯂꯦꯜꯂꯛꯂꯝꯃꯤ꯫ ꯆꯅꯨꯅ ꯅꯣꯡꯃ ꯂꯧꯕꯨꯛ ꯑꯃꯗ ꯃꯃꯥꯟꯅꯕꯤ ꯃꯌꯥꯝꯒ ꯀꯧꯈꯥ ꯇꯥꯟꯕ ꯆꯠꯂꯝꯃꯤ꯫ ꯃꯇꯝ ꯑꯗꯨꯗ ꯂꯩꯕꯥꯛ ꯑꯗꯨꯒꯤ ꯂꯥꯟꯃꯤ ꯈꯔꯁꯨ ꯂꯝꯕꯤ ꯊꯣꯛꯇꯨꯅ ꯂꯥꯛꯂꯝꯃꯤ꯫ ꯂꯥꯟꯃꯤ ꯃꯌꯥꯝ ꯑꯗꯨꯒꯤ ꯂꯥꯟꯃꯤ ꯃꯀꯣꯛ ꯑꯣꯏꯔꯤꯕ ꯂꯥꯟꯃꯤ ꯑꯃꯅ ꯆꯅꯨꯕꯨ ꯎꯕꯗ ꯀꯔꯦꯝ ꯀꯊꯥꯏꯅꯗꯨꯅ ꯂꯛꯅꯔꯝꯃꯤ꯫ ꯑꯁꯤꯒꯨꯝꯕ ꯃꯌꯥꯝ ꯑꯁꯤꯅ ꯃꯔꯝ ꯑꯣꯏꯔꯒ ꯆꯅꯨ ꯃꯊ꯭ꯋꯥꯏ ꯌꯥꯝꯅ ꯅꯨꯡꯉꯥꯏꯔꯝꯗꯦ꯫ ꯃꯃꯥ ꯃꯄꯥ ꯃꯕꯨꯡ ꯃꯧꯄ꯭ꯋꯥ ꯂꯩꯇꯕ ꯑꯁꯤꯅ ꯍꯦꯟꯅ ꯃꯊꯃꯣꯏ ꯁꯣꯛꯂꯝꯃꯤ꯫ ꯆꯅꯨꯒꯤ ꯃꯁꯛ ꯃꯇꯧ ꯐꯖꯕ ꯑꯁꯤꯕꯨ ꯎꯔꯒ ꯂꯥꯟꯃꯤ ꯑꯃꯗꯤ ꯈꯨꯜ ꯀꯌꯥꯗꯒꯤ ꯄꯥꯈꯪ ꯀꯌꯥ ꯑꯃ ꯆꯅꯨꯕꯨ ꯂꯨꯝꯕ ꯂꯥꯛꯂꯝꯃꯤ꯫ ꯆꯅꯨꯁꯨ ꯑꯉꯥꯡꯃꯛꯇꯤ ꯅꯠꯇ꯭ꯔꯕꯅꯤꯅ ꯄꯨꯝꯅꯃꯛ ꯈꯪꯂꯝꯃꯤ꯫ ꯑꯗꯨꯕꯨ ꯅꯨꯄꯤ ꯑꯣꯏꯔꯨꯕꯅ ꯅꯨꯄꯥ ꯃꯈꯣꯏꯗ ꯀꯔꯤꯁꯨ ꯍꯥꯏꯕꯗꯤ ꯉꯝꯂꯝꯗꯦ꯫ ꯑꯩꯒꯤꯅꯤ ꯍꯥꯏꯕꯗ ꯀꯅꯥꯒꯨꯝꯕ ꯃꯤꯁꯛ ꯑꯃꯇꯪ ꯂꯩꯔꯝꯂꯕꯗꯤ ꯑꯩꯉꯣꯟꯗ ꯃꯤꯅ ꯎꯁꯤꯠꯇ꯭ꯔꯤꯕꯁꯦ ꯈꯔ ꯃꯈꯩꯗꯤ ꯐꯔꯝꯒꯅꯤꯀꯣ ꯑꯁꯤ ꯈꯟꯗꯨꯅ ꯆꯥꯛꯅ ꯂꯦꯟꯖꯩ꯫ ꯅꯣꯡꯃ ꯆꯅꯨꯅ ꯂꯧꯕꯨꯛꯇ ꯌꯦꯂꯥꯡ ꯀꯦꯡꯉꯣꯏ ꯍꯦꯛꯂꯤꯉꯩ ꯑꯍꯜ ꯑꯣꯏꯔꯕ ꯃꯈ꯭ꯋꯥꯡ ꯀꯣꯜꯂꯕ ꯅꯨꯄꯥ ꯑꯃꯈꯛꯅ ꯂꯧꯔꯤ ꯑꯗꯨꯗ ꯇꯨꯈꯤꯅꯤ ꯄꯥꯈꯠꯅ ꯇꯞꯅ ꯇꯞꯅ ꯂꯥꯛꯄꯗꯨ ꯎꯔꯝꯃꯤ꯫ ꯆꯅꯨꯁꯨ ꯑꯍꯜ ꯑꯗꯨꯒꯤ ꯃꯇꯧ ꯌꯦꯡꯕ ꯉꯝꯗ꯭ꯔꯗꯨꯅ ꯃꯅꯥꯛꯇ ꯂꯥꯛꯂꯝꯃꯤ꯫ ꯑꯗꯨꯒ ꯑꯁꯨꯝꯅ ꯍꯥꯏꯔꯛꯂꯝꯃꯤ, "ꯏꯄꯨ, ꯃꯐꯝ ꯀꯗꯥꯏꯗ ꯆꯠꯄꯤꯒꯗꯧꯔꯤꯕꯅꯣ? ꯁꯣꯜꯂꯕ ꯏꯄꯨꯅ ꯂꯧꯕꯨꯛ ꯑꯁꯤꯗ ꯆꯠꯄꯁꯦ ꯅꯁꯨꯅ ꯌꯦꯡꯕ ꯉꯝꯖꯗꯦꯗꯣ꯫ ꯏꯄꯨ, ꯂꯧꯕꯨꯛ ꯑꯁꯦ ꯅꯁꯨ ꯂꯥꯟꯊꯣꯛꯆꯔꯝꯒꯦ꯫" ꯑꯁꯤ ꯍꯥꯏꯔꯒ ꯑꯍꯜ ꯑꯗꯨꯒꯤ ꯃꯈꯨꯠ ꯁꯝꯕꯤꯗꯨꯅ ꯂꯧꯕꯨꯛ ꯑꯗꯨ ꯂꯥꯟꯊꯣꯛꯄꯤꯔꯝꯃꯤ꯫ ꯑꯍꯜ ꯑꯗꯨꯅꯁꯨ ꯆꯅꯨꯗ ꯃꯨꯟꯅ ꯌꯦꯡꯂꯒ ꯑꯁꯨꯝꯅ ꯍꯥꯏꯔꯛꯂꯝꯃꯤ, "ꯏꯁꯨ ꯅꯨꯄꯤ, ꯅꯍꯥꯛꯇꯤ ꯃꯐꯝ ꯑꯁ꯭ꯋꯥꯏꯗꯒꯤꯔꯣ?" "ꯃꯥꯅꯤ ꯏꯄꯨ." "ꯑꯣ, ꯑꯗꯨꯗꯤ ꯏꯄꯨ ꯋꯥ ꯑꯃꯇꯪ ꯍꯥꯏꯒꯦꯀꯣ꯫ ꯏꯄꯨꯁꯦ ꯉꯔꯥꯡꯗꯒꯤ ꯆꯥꯗ ꯊꯛꯇꯕꯅ ꯈꯨꯜ ꯑꯃꯕꯨ ꯌꯧꯔꯕꯗꯤ ꯈꯟꯗꯨꯅ ꯂꯥꯛꯂꯤꯕꯅꯤ꯫ ꯑꯗꯨꯕꯨ ꯈꯨꯜ ꯑꯁꯤ ꯎꯕꯗ ꯌꯧꯅꯤꯡꯃꯟꯈꯤꯕꯅ ꯂꯧꯕꯨꯛ ꯑꯁꯤ ꯁꯝꯂꯛꯂꯤꯕꯅꯤ." ꯑꯍꯜ ꯑꯗꯨꯅ ꯉꯔꯥꯡꯗꯒꯤ ꯆꯥꯗ ꯊꯛꯇꯅ ꯂꯦꯜꯂꯛꯂꯤꯕꯅꯤ ꯍꯥꯏꯔꯛꯄ ꯑꯁꯤꯗ ꯆꯅꯨꯁꯨ ꯌꯥꯝꯅ ꯅꯨꯡꯉꯥꯏꯔꯝꯗꯦ꯫ ꯃꯔꯝ ꯑꯗꯨꯅ ꯑꯍꯜ ꯑꯗꯨꯗ ꯑꯁꯨꯝꯅ ꯍꯥꯏꯔꯛꯂꯝꯃꯤ, "ꯏꯄꯨ, ꯃꯐꯝ ꯑꯁꯤꯗ ꯉꯥꯏꯍꯥꯛꯇꯪ ꯄꯣꯊꯥꯕꯤꯔꯝꯈꯣ꯫ ꯅꯁꯨꯅ ꯍꯦꯛꯂꯝꯕ ꯌꯦꯛꯂꯥ ꯀꯦꯡꯉꯣꯏꯁꯤꯡꯗꯣ ꯂꯧꯕꯨꯛ ꯑꯁꯤꯗ ꯂꯩꯍꯧꯔꯦ, ꯑꯃꯨꯛꯇ ꯂꯧꯖꯔꯨꯈꯤꯒꯦ꯫ ꯑꯗꯨꯒꯅꯦ ꯏꯄꯨ, ꯅꯁꯨꯒꯤ ꯌꯨꯝꯗ ꯆꯥꯛ ꯆꯔꯥ ꯑꯃꯇꯪ ꯅꯁꯨꯅ ꯄꯤꯖꯖꯒꯦ꯫ ꯉꯥꯏꯍꯥꯛꯇ ꯉꯥꯏꯕꯤꯔꯝꯃꯨꯀꯣ ꯏꯄꯨ." ꯑꯁꯤ ꯍꯥꯏꯔꯝꯂꯒ ꯆꯅꯨ ꯂꯧꯕꯨꯛꯇ ꯀꯨꯝꯂꯗꯨꯅ ꯌꯦꯂꯥꯡ ꯀꯦꯡꯉꯣꯏꯁꯤꯡ ꯑꯗꯨ ꯂꯧꯔꯨꯏ꯫ ꯃꯗꯨꯒꯤ ꯃꯇꯨꯡ ꯑꯍꯜ ꯑꯗꯨꯕꯨ ꯑꯃꯨꯛ ꯆꯅꯨꯅ ꯃꯈꯨꯠ ꯁꯝꯕꯤꯔꯒ ꯃꯌꯨꯝ ꯇꯝꯅ ꯂꯥꯛꯃꯤꯟꯅꯔꯝꯃꯤ꯫ ꯃꯈꯣꯏ ꯑꯅꯤꯅ ꯂꯝꯕꯤꯗ ꯂꯥꯛꯂꯤꯉꯩ ꯂꯥꯟꯃꯤ ꯈꯔꯁꯨ ꯆꯅꯨꯕꯨ ꯂꯨꯝꯕ ꯂꯥꯛꯂꯝꯃꯤ꯫ ꯃꯇꯝ ꯑꯁꯤꯗ ꯂꯥꯟꯃꯤ ꯃꯀꯣꯛ ꯑꯗꯨꯗꯤ ꯌꯥꯎꯔꯝꯈꯤꯗꯦ꯫ ꯂꯥꯟꯃꯤ ꯈꯔ ꯑꯗꯨꯅ ꯂꯝꯕꯤꯗ ꯆꯠꯂꯤꯕ ꯑꯍꯜ ꯑꯗꯨꯒ ꯅꯨꯄꯤ ꯑꯗꯨꯒ ꯎꯔꯝꯃꯤ꯫ ꯁꯒꯣꯜ ꯊꯧꯗꯨꯅ ꯂꯥꯛꯄꯅ ꯆꯅꯨ ꯍꯣꯏꯒꯤ ꯃꯅꯥꯛ ꯊꯨꯅ ꯌꯥꯡꯅ ꯌꯧꯔꯛꯂꯝꯃꯤ꯫ ꯃꯇꯝ ꯑꯗꯨꯗ ꯂꯥꯟꯃꯤ ꯑꯃꯅ ꯆꯅꯨꯗ ꯀꯔꯦꯝꯅꯅ ꯁꯨꯝꯅ ꯍꯥꯏꯔꯛꯂꯝꯃꯤ, "ꯑꯥꯏ, ꯁꯤꯗꯤ ꯁꯛꯍꯦꯟꯕꯤ ꯑꯗꯨꯅꯤꯗꯅ." ꯑꯁꯤ ꯍꯥꯏꯔꯗꯨꯅ ꯅꯣꯛꯇꯨꯅ ꯌꯦꯡꯅꯔꯛꯏ꯫
ꯃꯇꯝ ꯑꯗꯨꯗꯗꯤ ꯆꯅꯨꯗꯤ ꯂꯥꯟꯃꯤꯁꯤꯡ ꯑꯗꯨꯗ ꯌꯦꯡꯕ ꯇꯜꯂꯗꯨꯅ ꯑꯍꯜ ꯑꯗꯨꯕꯨ ꯃꯈꯥ ꯇꯥꯅ ꯃꯈꯨꯠ ꯁꯝꯗꯨꯅ ꯄꯨꯕꯤꯔꯛꯂꯤ꯫ ꯂꯥꯟꯃꯤ ꯈꯔꯅ ꯑꯃꯨꯛꯁꯨ ꯑꯁꯨꯝꯅ ꯍꯥꯏꯔꯛꯏ, ꯏꯆꯟ ꯁꯛꯍꯦꯟꯕꯤ, ꯅꯍꯥꯛꯅ ꯋꯥꯅ ꯂꯩꯕꯁꯦ ꯅꯕꯨꯡ ꯑꯩꯈꯣꯏꯗꯤ ꯌꯦꯡꯕ ꯉꯝꯗ꯭ꯔꯦꯅꯦ꯫ ꯉꯁꯤꯗꯒꯤ ꯁꯅꯥ ꯂꯨꯄꯥ ꯀꯌꯥꯒꯤ ꯃꯄꯨ ꯑꯣꯏꯔꯔꯨ ꯑꯩꯈꯣꯏꯒ ꯆꯠꯂꯁꯤ ꯂꯥꯛꯂꯣ꯫ ꯑꯁꯨꯝꯅ ꯀꯔꯦꯝꯅꯅ ꯍꯥꯏꯔꯛꯂꯕꯗ ꯑꯍꯜ ꯑꯗꯨꯅ ꯁꯥꯎꯃꯟꯈꯤꯕꯅ ꯂꯥꯟꯃꯤꯁꯤꯡ ꯑꯗꯨ ꯃꯍꯥꯛꯀꯤ ꯃꯤꯇ꯭ꯔꯪ ꯁꯤꯖꯤꯟꯅꯔꯒ ꯂꯝꯕꯤꯒꯤ ꯅꯥꯀꯜꯗ ꯍꯧꯔꯤꯕ ꯎꯄꯥꯝꯕꯤꯁꯤꯡ ꯑꯗꯨꯒ ꯆꯞ ꯃꯥꯟꯅꯅ ꯎꯄꯥꯝꯕꯤꯁꯤꯡ ꯑꯣꯜꯍꯟꯈꯤꯔꯝꯃꯤ꯫ ꯎꯄꯥꯝꯕꯤ ꯑꯣꯟꯈ꯭ꯔꯕꯗ ꯂꯥꯟꯃꯤꯁꯤꯡꯒꯤ ꯃꯈꯣꯜ ꯃꯋꯥ ꯇꯥꯈꯤꯗ꯭ꯔꯦ꯫ ꯁꯒꯣꯜ ꯆꯠꯄꯒꯤ ꯃꯈꯣꯟꯗꯤ ꯑꯗꯨꯃꯛ ꯇꯥꯔꯤ꯫ ꯆꯅꯨ ꯂꯥꯟꯃꯤꯁꯤꯡꯒꯤ ꯃꯈꯣꯜ ꯇꯥꯈꯤꯗ꯭ꯔꯕ ꯑꯗꯨꯗ ꯅꯥꯀꯜ ꯑꯅꯤꯃꯛꯇ ꯍꯥꯏꯐꯦꯠ ꯌꯦꯡꯂꯨꯏ꯫ ꯃꯇꯝ ꯑꯗꯨꯗ ꯁꯒꯣꯜ ꯈꯛꯇ ꯎꯔꯝꯃꯤ, ꯂꯥꯟꯃꯤꯁꯤꯡꯗꯤ ꯑꯃꯠꯇ ꯎꯔꯝꯗꯦ꯫ ꯆꯅꯨ ꯇꯨꯡ ꯍꯟꯅ ꯑꯃꯨꯛ ꯌꯦꯡꯂꯨꯏ, ꯃꯇꯝ ꯑꯗꯨꯗꯁꯨ ꯀꯅꯥ ꯑꯃꯠꯇ ꯂꯩꯕ ꯎꯔꯝꯗꯦ꯫ ꯆꯅꯨ ꯄꯨꯡꯉꯛ ꯉꯛꯂꯝꯃꯤ꯫ ꯆꯅꯨꯒꯤ ꯃꯇꯧ ꯎꯔꯕꯗ ꯑꯍꯜ ꯑꯗꯨꯅ ꯅꯣꯛꯐꯦꯠ ꯇꯧꯔꯒ ꯁꯨꯝꯅ ꯍꯥꯏꯔꯛꯏ, ꯏꯁꯨ ꯅꯨꯄꯤ, ꯏꯁꯨꯒꯤ ꯌꯨꯝꯅ ꯀꯌꯥꯝ ꯋꯥꯠꯂꯤꯕꯒꯦ? ꯏꯄꯨ, ꯌꯥꯝꯅ ꯋꯥꯠꯇ꯭ꯔꯦ꯫ ꯇꯨ, ꯃꯥꯡꯗ ꯎꯔꯤꯕ ꯈꯣꯡꯅꯥꯡ ꯄꯥꯝꯕꯤ ꯑꯁꯤꯒꯤ ꯃꯅꯥꯛꯇꯅꯤ ꯏꯄꯨ꯫ ꯑꯁꯨꯝꯅ ꯑꯍꯜ ꯑꯗꯨꯒ ꯆꯅꯨꯒ ꯂꯦꯞꯇꯅ ꯂꯥꯛꯄꯅ ꯆꯅꯨꯒꯤ ꯑꯄꯤꯛꯄ ꯁꯪꯒꯥꯏ ꯑꯗꯨ ꯌꯧꯔꯛꯂꯝꯃꯤ꯫ ꯆꯅꯨ ꯐꯛ ꯑꯃ ꯂꯧꯊꯣꯛꯂꯒ ꯑꯍꯜ ꯑꯗꯨꯗ ꯁꯨꯝꯅ ꯍꯥꯏꯔꯛꯂꯝꯃꯤ, ꯏꯄꯨ, ꯁꯦ, ꯐꯛ ꯑꯁꯤꯗ ꯉꯥꯏꯍꯥꯛꯇ ꯐꯝꯕꯤꯌꯨ, ꯅꯁꯨ ꯆꯥꯛ ꯊꯨꯅ ꯊꯣꯡꯖꯒꯦ꯫ ꯏꯄꯨꯅ ꯁꯣꯛꯊꯕ ꯎꯔꯒ ꯅꯁꯨꯁꯨ ꯌꯥꯝꯅ ꯅꯨꯡꯉꯥꯏꯖꯗ꯭ꯔꯦ꯫ ꯑꯁꯤ ꯍꯥꯏꯔꯝꯗꯨꯅ ꯆꯅꯨ ꯑꯍꯜ ꯑꯗꯨꯕꯨ ꯄꯣꯊꯥꯍꯜꯂꯕ ꯃꯇꯨꯡꯗ ꯆꯥꯛꯁꯪꯗ ꯆꯪꯗꯨꯅ ꯆꯥꯛ ꯊꯣꯡꯈꯤꯔꯝꯃꯤ꯫ ꯉꯥꯏꯍꯥꯛꯀꯤ ꯃꯇꯨꯡ ꯆꯥꯛ ꯂꯣꯏꯔꯗꯨꯅ ꯑꯍꯜ ꯑꯗꯨꯒ ꯆꯅꯨꯒ ꯍꯥꯎꯕ ꯍꯥꯎꯇꯕ ꯊꯤꯗꯅ ꯄꯨꯛ ꯊꯟꯅ ꯆꯥꯃꯤꯟꯅꯔꯝꯃꯤ꯫ ꯆꯥꯛ ꯇꯣꯛꯂꯕ ꯃꯇꯨꯡ ꯆꯅꯨꯅ ꯑꯁꯨꯝꯅ ꯑꯍꯜ ꯑꯗꯨꯗ ꯍꯪꯖꯔꯛꯏ, ꯏꯄꯨ, ꯅꯁꯨ ꯋꯥꯐꯝ ꯑꯃꯇꯪ ꯍꯪꯖꯒꯦ꯫ ꯏꯁꯨ ꯅꯨꯄꯤ, ꯏꯁꯨꯅ ꯍꯥꯏꯅꯤꯡꯕ ꯄꯨꯝꯕꯗꯨ ꯏꯄꯨꯗ ꯂꯣꯏꯅ ꯍꯥꯏꯌꯨ꯫ ꯏꯄꯨ, ꯉꯁꯤꯗꯤ ꯏꯁꯨꯅ ꯄꯨꯛ ꯊꯟꯅ ꯄꯤꯖꯕ ꯑꯁꯤꯗ ꯏꯁꯨꯒꯤ ꯃꯤꯅꯨꯡꯁꯤ ꯑꯁꯤꯗ ꯄꯨꯡꯄꯦꯟ ꯄꯦꯜꯂꯦ ꯏꯁꯨ ꯅꯨꯄꯤ꯫ ꯆꯅꯨ ꯃꯃꯣꯟ ꯃꯤꯅꯣꯛꯀ ꯂꯣꯏꯅꯅ, ꯏꯄꯨ, ꯉꯁꯤꯗꯤ ꯏꯄꯨ ꯃꯐꯝ ꯀꯗꯥꯏꯗ ꯆꯠꯀꯅꯤ? ꯌꯨꯝꯗ ꯍꯟꯒꯗꯧꯔꯤꯕ꯭ꯔꯥ ꯅꯠꯇ꯭ꯔꯒ ꯃꯐꯝ ꯀꯗꯥꯏꯗ ꯌꯧꯕꯤꯒꯗꯕꯅꯣ ꯏꯄꯨ? ꯃꯇꯝ ꯑꯗꯨꯗ ꯑꯍꯜ ꯑꯗꯨꯅ ꯑꯃꯨꯛ ꯈꯨꯝꯂꯛꯏ, ꯏꯁꯨ ꯅꯨꯄꯤ, ꯅꯄꯨꯒꯤꯗꯤ ꯇꯥꯏꯕꯪ ꯄꯥꯟꯕꯁꯤꯗ ꯏꯄꯨꯒꯤ ꯀꯅꯥ ꯑꯃ ꯂꯩꯇ꯭ꯔꯦ꯫ ꯏꯄꯨꯁꯦ ꯂꯝ ꯀꯌా ꯀꯣꯏꯅ ꯆꯠꯇꯨꯅ ꯊꯨꯡꯂꯨꯕ ꯃꯐꯝꯗꯨ ꯑꯩꯒꯤ ꯏꯌꯨꯝ ꯑꯣꯏꯗꯨꯅ ꯂꯩꯔꯦ꯫ ꯉꯁꯤ ꯏꯁꯨꯒꯤꯗ ꯆꯥꯛꯇꯤ ꯆꯥꯔꯦ, ꯑꯗꯨꯕꯨ ꯃꯐꯝ ꯀꯗꯣꯝꯗ ꯆꯠꯁꯤꯒꯦ ꯈꯪꯗ꯭ꯔꯤꯗꯣ꯫ ꯃꯇꯝ ꯑꯗꯨꯗ ꯆꯅꯨ ꯑꯍꯜ ꯑꯗꯨꯒꯤ ꯈꯟꯕꯗ ꯌꯥꯝꯅ ꯋꯥꯖꯔꯝꯃꯤ꯫ ꯃꯔꯝ ꯑꯗꯨꯅ ꯑꯍꯜ ꯑꯗꯨꯗ ꯁꯨꯝꯅ ꯍꯥꯏꯔꯛꯏ, ꯏꯄꯨ, ꯑꯗꯨꯗꯤ ꯉꯁꯤꯗꯒꯤ ꯅꯁꯨꯒꯤ ꯌꯨꯝꯁꯤꯗ ꯂꯩꯔꯁꯦ꯫ ꯅꯁꯨꯁꯨ ꯏꯇꯣꯝꯇ ꯂꯩꯕꯅꯤ꯫ ꯉꯁꯤꯗꯒꯤ ꯅꯁꯨꯒꯤꯁꯨ ꯏꯄꯨ ꯑꯃ ꯐꯪꯂꯦ ꯈꯟꯅ ꯍꯔꯥꯎꯅ ꯂꯩꯖꯔꯒꯦꯕ ꯏꯄꯨ꯫ ꯅꯁꯨꯅ ꯏꯄꯨꯒꯤ ꯁꯦꯕꯥ ꯃꯄꯣꯛꯁꯤꯃꯒꯤ ꯇꯧꯖꯒꯦ ꯏꯄꯨ꯫ ꯃꯇꯝ ꯑꯗꯨꯗ ꯑꯍꯜ ꯑꯗꯨꯁꯨ ꯌꯥꯝꯅ ꯍꯔꯥꯎꯔꯝꯃꯤ ꯑꯗꯨꯒ ꯌꯥꯔꯛꯂꯝꯃꯤ꯫ ꯑꯁꯨꯝꯅ ꯅꯨꯃꯤꯠ ꯑꯁꯤꯗꯒꯤ ꯃꯤꯇ꯭ꯔꯪ ꯍꯩꯕ ꯑꯍꯟ ꯑꯁꯤ ꯆꯅꯨꯒꯤ ꯃꯌꯨꯝꯗ ꯂꯩꯈꯤꯔꯝꯃꯤ꯫ ꯑꯍꯜ ꯑꯁꯤ ꯃꯤꯇ꯭ꯔꯪ ꯍꯩ ꯍꯥꯏꯕꯗꯤ ꯆꯅꯨꯗꯤ ꯈꯪꯖꯔꯝꯗꯦ꯫ ꯅꯣꯡꯃ ꯅꯨꯃꯤꯠ ꯑꯃꯗ ꯆꯅꯨ ꯂꯧꯕꯨꯛꯇ ꯈꯣꯛꯈꯥ ꯀꯟꯅ ꯇꯥꯜꯂꯝꯃꯤ꯫ ꯃꯇꯝ ꯑꯗꯨꯗ ꯃꯍꯧꯁꯥ ꯆꯅꯨꯗ ꯂꯛꯅꯈꯤꯕ, ꯀꯔꯦꯝ ꯀꯊꯥꯏꯅꯈꯤꯕ ꯂꯩꯕꯥꯛ ꯑꯁꯤꯒꯤ ꯂꯥꯟꯃꯤ ꯃꯀꯣꯛ ꯑꯗꯨ ꯆꯅꯨꯕꯨ ꯂꯨꯝꯕ ꯂꯥꯛꯂꯝꯃꯤ꯫ ꯂꯥꯟꯃꯤ ꯃꯀꯣꯛ ꯑꯗꯨꯅ ꯂꯝꯕꯤꯗ ꯑꯁꯨꯝ ꯂꯥꯛꯄꯗ ꯂꯧꯕꯨꯛ ꯂꯣꯝꯗ ꯍꯥꯏꯐꯦꯠ ꯌꯦꯡꯂꯨꯏ꯫ ꯃꯇꯝ ꯑꯗꯨꯗ ꯆꯅꯨꯁꯨ ꯌꯣꯠ ꯄꯥꯏꯗꯨꯅ ꯇꯧꯕ ꯑꯗꯨꯗ ꯃꯃꯥꯏꯗ ꯍꯨꯃꯥꯡ ꯈꯔ ꯇꯥꯔꯛꯂꯝꯃꯤ꯫ ꯍꯨꯃꯥꯡ ꯑꯗꯨꯕꯨ ꯇꯩꯊꯣꯛꯄ ꯃꯇꯝꯗ ꯂꯥꯟꯃꯤ ꯃꯀꯣꯛ ꯑꯗꯨꯅ ꯆꯅꯨꯕꯨ ꯎꯈꯤꯔꯝꯃꯤ꯫ ꯂꯥꯟꯃꯤ ꯃꯀꯣꯛ ꯑꯗꯨꯅ ꯂꯨꯆꯤꯡꯗꯨꯅ ꯂꯥꯛꯃꯤꯟꯅꯔꯤꯕ ꯂꯥꯟꯃꯤ ꯈꯔꯗꯨꯒ ꯆꯅꯨꯒꯤ ꯃꯅꯥꯛꯇ ꯆꯪꯂꯛꯇꯨꯅ ꯑꯁꯨꯝꯅ ꯑꯃꯨꯛ ꯍꯥꯏꯔꯛꯂꯝꯃꯤ, ꯁꯒꯦꯂꯕꯤ ꯏꯆꯜꯂꯦꯕꯦꯝꯃ, ꯉꯁꯤꯗꯤ ꯅꯍꯥꯛꯀꯤ ꯀꯧꯈꯥ ꯑꯁꯦ ꯅꯕꯨꯡꯗ ꯄꯤꯔꯣ, ꯃꯃꯟ ꯑꯣꯏꯅ ꯁꯅꯥ ꯈꯔ ꯄꯤꯔꯒꯦ꯫ ꯑꯁꯤ ꯍꯥꯏꯅ ꯀꯔꯦꯝꯅꯅ ꯅꯣꯛꯂꯤ꯫ ꯃꯇꯝ ꯑꯗꯨꯗ ꯆꯅꯨ ꯄꯥꯎꯈꯨꯝ ꯀꯔꯤꯁꯨ ꯄꯤꯈꯤꯗꯦ꯫ ꯅꯨꯄꯤꯅꯤ ꯍꯥꯏꯕꯒꯤ ꯃꯇꯥꯒꯨꯝ ꯂꯥꯟꯃꯤ ꯃꯀꯣꯛ ꯑꯗꯨꯅ ꯆꯅꯨꯒꯤ ꯃꯈꯨꯠ ꯑꯗꯨꯕꯨ ꯄꯥꯏꯔꯗꯨꯅ ꯑꯁꯨꯝꯅ ꯑꯃꯨꯛ ꯍꯥꯏꯔꯛꯏ, ꯁꯛꯍꯦꯟꯕꯤ, ꯀꯥꯂꯦꯟꯒꯤ ꯅꯨꯡꯁꯥ ꯃꯩꯁꯥꯁꯤꯗ ꯋꯥꯅ ꯀꯧꯈꯥ ꯇꯥꯟꯕꯒꯤ ꯃꯍꯨꯠ ꯑꯩꯒꯤ ꯏꯌꯨꯝꯗ ꯅꯨꯡꯉꯥꯏꯅ ꯂꯩꯌꯨ꯫ ꯅꯅꯥꯏ ꯅꯁꯦꯟ ꯀꯌꯥꯅ ꯁꯦꯕꯥ ꯇꯧꯗꯨꯅ ꯋꯥꯠꯇ ꯄꯥꯗꯅ ꯂꯩꯖꯧ꯫ ꯅꯍꯥꯛꯅꯕꯨ ꯌꯥꯔꯕꯗꯤ ꯆꯠꯂꯁꯤ ꯂꯥꯛꯑꯣꯅꯦ꯫ ꯑꯁꯤ ꯍꯥꯏꯗꯨꯅ
Chanugi makut adubu paiduna chingli. Adubu Chanu sauna khumlei. Leibak ngakliba nakhoina nachan nacheda adugumba wakhal poklabadi karamna naikhoibu leibak asina thajagani. Asi hairaga makut adu kanthoi. Matam aduda lanmi makuk aduna amuksu karemna na hairei. Ha thaunabu phana pharine nahagase aigi oibada matik sabi haibadu oirabani. Phare ngasigidi ai hankrage. Adubu aina ningkhiba khankibada thingba ngamba kanasu leitriko. Aina haribase nahakna harauna yabana nahakki afaba oigani. Wai kharasi usittana hairamlaga lani singadu chatkre. Sanu masadu sauman khibana kakhwa talibado makha takhidre. Mayumda nungaitana laklami. Sanugi nungaitaba adugi maram ahal aduna hanglami. Matam aduda sanuna kapna haukiba singa adubu loina hairami. Ipu nasusi lanmi makok amana usittaba wa kaya ama hairami. Kulasigi ita mayamgi mamangdasu aigi ikhuse paiduna usittaba wahay kaya hairaki. Asi haina mapu aduda tamjarami. Masuna kaplibado phanayamna themlabasu phaba kaubadi leikidre. Maram aduna ahal adugi asengba pumba masuda haiba hauraklami. Ishunupi se amukta phamthau ipu wari amaligi. Asi hairaga ahal adugi haukiba wari pumba liraklami. Ishunupi aihagase matam amada yamna nungaiba imung amada pokki. Aina sahi 10 surakpa matamda aigi iyungi lanthum pumnamak mitrang haiba miyoy amana huduna pokki. Matam maduda aigisu ipa imado mitrang haiba nupa amana hatkirami. Aina khanki nongma natraga nongmadi nupa adugi mathakta aihakna laman khungani haina khanki. Matam madudagi hauna mitrangi oza amada ai mitrang tamlakkibani. Oza adunasu aibu machagumna thawai yauna mitrang kaya tambirami. Sahi kaya mitrang tamlaba matungda aishu mitrang da phawraba misak ama oirami. Matam mado aina sahi kulumdoi suraklaba matamdani. Aibu masagumna sithaba leitana mitrang kaya tambiramlaba matung aigi oza adusu aroiba sor honkirami. Matam adudagi hauna phatraba miyoy kayabu aina warakpa hauki. Madugi matung ai koichat chatuna phattaba miyoy kayabu warakpa haurami. Matam mado aina sahi 90 suraklaba matamni. Nongma aigi ipa ima hatkiba mitrang hairaba nupa aduga ai hakka thengnaki. Nupa adu jiba makhal suna onma ngami. Aduda sunattana mangba sungamlami. Matam mado ai asi mahakna masak khangbadagi aibu kaisu leitana khanki. Ma ai mitrangi lan haurapa matamni. Mahakna kai amagi saklon olaba matung kai ado mangkhirame. Matam maduda mahakki mitrang adudagi hena kanba sathiba mitrang ama aina taurami. Ipu mitrang adubu karamba mitrang oibano ipu? Ai haigi ishunupi ta. Ai ase chauraba uzawa onduna malangda koi pai paiduna mangkhraba kai adubu uzawaduna hai haiduna thirakpani. Matam maduda mitrangna kai olaba nupa ado aina oliba uzawadun thombada laimaida wanthaduna taraklami. Matam maduda mitrangi kai ado aina amu urami. Mathangdane kai ado asauba linna amu onki. Matam maduda aina amu chauraba chinglai onduna mahakka lamba taunarami. Matam maduda aina mahakpu maithiba piki. Mitrang hairaba nupa ado aigi mitrang mahakpu nung asauba ama olanduna thamki. Sahi khara aina asum koirakpada laining nupa mana amu ipugi ifamda sumna hailaklami. Mitrang hairaba nupa nahakna pangthokliba thabak pumba laina su yai mina su yai. Maram maduna nahakki punsi ase chahi kaya punsiduna leikigani. Aduga ngasidagi mamang pangba maikei asomda chatuna awaba tagadaruba miyoy kayabu kallo asumna haibirami. Numit adudagi ai nongpok maikei sida lakpani. Chahi kungi matungdani isugi khulase yaruklibase.
ꯃꯐꯝ ꯑꯁꯤꯗ ꯂꯩꯔꯤꯕ ꯐꯠꯇ꯭ꯔꯕ ꯀꯌꯥ ꯑꯁꯤ ꯃꯔꯨ ꯐꯪꯅ ꯃꯨꯊꯠꯄ ꯂꯣꯏꯔꯕ ꯃꯇꯨꯡꯗ ꯏꯄꯨꯒꯤ ꯈꯣꯡꯆꯠ ꯃꯈꯥ ꯇꯥꯈꯤꯒꯗꯧꯔꯤꯕꯅꯤ꯫ ꯃꯇꯝ ꯑꯗꯨꯗ ꯁꯅꯨ ꯋꯥꯈꯜ ꯑꯃ ꯂꯥꯛꯂꯝꯃꯤ꯫ ꯏꯄꯨ, ꯅꯁꯨꯁꯨ ꯋꯥꯐꯝ ꯑꯃꯠꯇ ꯍꯥꯏꯖꯒꯦ, ꯏꯄꯨꯅ ꯌꯥꯕꯤꯌꯨꯀꯣ꯫ ꯑꯁꯤ ꯍꯥꯏꯅ ꯍꯥꯏꯔꯒ ꯑꯍꯜ ꯑꯗꯨꯒꯤ ꯃꯈꯣꯡ ꯁꯣꯛꯅ ꯈꯨꯔꯨꯝꯖꯩ꯫ ꯃꯇꯝ ꯑꯗꯨꯗ ꯃꯤꯇ꯭ꯔꯪ ꯍꯩꯔꯕ ꯑꯍꯜ ꯑꯗꯨꯅ ꯑꯃꯨꯛ ꯑꯁꯨꯝꯅ ꯍꯥꯏꯔꯛꯂꯝꯃꯤ꯫ ꯍꯥꯏꯌꯨ, ꯏꯁꯨꯅ ꯍꯥꯏꯔꯤꯕ ꯃꯈꯩ ꯏꯄꯨꯅ ꯂꯣꯏꯅ ꯌꯥꯒꯗꯧꯔꯤꯕꯅꯤ꯫ ꯑꯍꯜ ꯑꯁꯤꯒꯤ ꯋꯥ ꯇꯥꯔꯕ ꯃꯇꯨꯡ ꯁꯅꯨꯅ ꯑꯁꯨꯝꯅ ꯍꯥꯏꯔꯛꯏ꯫ ꯏꯄꯨ, ꯅꯍꯥꯛꯅ ꯍꯥꯏꯔꯤꯕ ꯃꯤꯇ꯭ꯔꯪ ꯃꯌꯥꯝ ꯑꯗꯨꯗꯒꯤ ꯃꯤꯇ꯭ꯔꯪ 2-3ꯗꯪꯗꯤ ꯅꯁꯨꯗ ꯇꯥꯛꯄꯤꯔꯝꯃꯨ꯫ ꯅꯁꯨꯒꯤ ꯏꯄꯥ ꯏꯃꯥ ꯏꯕꯨꯡ ꯏꯄ꯭ꯋꯥꯁꯨ ꯂꯩꯖꯗꯦ꯫ ꯃꯤꯇ꯭ꯔꯪ ꯑꯗꯨꯕꯨ ꯍꯩꯔꯕꯗꯤ ꯅꯁꯨꯒꯤ ꯄꯨꯟꯁꯤ ꯑꯁꯤ ꯑꯀꯤ ꯇꯨꯖꯨꯡꯕ ꯌꯥꯎꯗꯅ ꯍꯤꯡꯕ ꯉꯝꯒꯅꯤ ꯊꯥꯖꯩꯗꯣ꯫ ꯃꯤꯇ꯭ꯔꯪ ꯑꯗꯨꯕꯨ ꯍꯩꯔꯦ ꯍꯥꯏꯗꯨꯅ ꯑꯔꯥꯟꯕ ꯊꯕꯛꯇꯗꯤ ꯅꯁꯨꯅ ꯀꯩꯗꯧꯅꯨꯡꯗ ꯇꯧꯖꯔꯣꯏꯌꯦ ꯏꯄꯨ꯫ ꯑꯍꯜ ꯑꯗꯨꯁꯨ ꯆꯅꯨꯒꯤ ꯋꯥꯐꯝ ꯑꯗꯨ ꯇꯔꯦ-ꯇꯔꯥ ꯊꯣꯛꯅ ꯃꯨꯟꯅ ꯈꯜꯂꯕ ꯃꯇꯨꯡꯗ ꯌꯥꯔꯛꯂꯝꯃꯤ꯫ ꯑꯁꯨꯝꯅ ꯃꯊꯪꯒꯤ ꯑꯌꯨꯛꯇꯅꯤ ꯆꯅꯨꯕꯨ ꯃꯤꯇ꯭ꯔꯪꯒꯤ ꯃꯍꯩ ꯀꯌꯥ ꯇꯝꯕ ꯍꯧꯔꯝꯃꯤ꯫ ꯑꯃꯔꯣꯝꯗꯅ ꯂꯩꯕꯥꯛ ꯑꯁꯤꯒꯤ ꯁꯅꯥ ꯀꯣꯅꯨꯡꯗꯅꯤ ꯅꯤꯡꯊꯧꯅ ꯈꯣꯡꯃꯤ ꯂꯥꯟꯃꯤ ꯃꯌꯥꯝꯗ ꯑꯁꯨꯝꯅ ꯍꯥꯏꯔꯛꯂꯝꯃꯤ꯫ ꯇꯥꯎ, ꯂꯩꯕꯥꯛ ꯑꯁꯤꯒꯤ ꯊꯧꯅꯥ ꯐꯔꯕ ꯂꯥꯟꯃꯤ ꯄꯨꯝꯅꯃꯛ ꯄꯨꯛꯅꯤꯡ ꯆꯪꯅ ꯇꯥꯎ꯫ ꯑꯩꯒꯤ ꯀꯣꯅꯨꯡ ꯑꯁꯤꯒꯤ ꯂꯥꯟꯃꯤ ꯈꯔ ꯑꯁꯨꯛ ꯀꯨꯏꯔꯕ ꯐꯥꯎꯕꯗ ꯍꯟꯖꯤꯜꯂꯛꯇ꯭ꯔꯤ, ꯃꯌꯨꯝ ꯃꯌꯨꯝꯗꯁꯨ ꯍꯟꯖꯤꯜꯂꯛꯇꯦ ꯍꯥꯏꯅ ꯍꯥꯏ꯫ ꯃꯥꯡꯈ꯭ꯔꯕ ꯃꯈꯣꯏꯁꯤꯡꯗꯨ ꯑꯇꯣꯞꯄ ꯂꯩꯕꯥꯛꯀꯤ ꯂꯥꯟꯃꯤꯁꯤꯡꯅ ꯍꯥꯠꯈ꯭ꯔꯕ꯭ꯔꯥ ꯍꯥꯏꯕꯁꯨ ꯇꯪ ꯇꯥꯅ ꯈꯪꯗ꯭ꯔꯤ꯫ ꯃꯔꯝ ꯑꯗꯨꯅ ꯂꯥꯟꯃꯤ ꯃꯀꯣꯛ ꯅꯍꯥꯛꯅ ꯂꯨꯆꯤꯡꯗꯨꯅ ꯂꯩꯕꯥꯛ ꯑꯁꯤꯒꯤ ꯑꯀꯣꯏꯕꯗ ꯆꯠꯇꯨꯅ ꯃꯈꯣꯏꯒꯤ ꯈꯣꯡꯒꯨꯜ ꯂꯤꯔꯨꯒꯗꯕꯅꯤ꯫ ꯍꯤꯡꯕꯨ ꯍꯤꯡꯂꯕꯁꯨ ꯁꯤꯕꯨ ꯁꯤꯔꯕꯁꯨ ꯑꯆꯨꯝꯕꯗꯣ ꯈꯪꯕꯗꯤ ꯄꯥꯝꯃꯤ꯫ ꯃꯔꯝ ꯑꯗꯨꯅ ꯈꯨꯗꯛ ꯑꯁꯤꯗꯒꯤ ꯃꯈꯣꯏꯕꯨ ꯐꯪꯅꯕ ꯊꯤꯔꯛꯀꯗꯕꯅꯤꯀꯣ꯫ ꯋꯥꯍꯩ ꯑꯁꯤ ꯍꯥꯏꯔꯝꯂꯒ ꯅꯤꯡꯊꯧ ꯑꯗꯨ ꯃꯍꯥꯛꯀꯤ ꯀꯥꯗ ꯆꯪꯗꯨꯅ ꯐꯝꯗꯨꯅ ꯂꯩꯈꯤꯔꯝꯃꯤ꯫ ꯅꯤꯡꯊꯧꯒꯤ ꯌꯥꯊꯪ ꯑꯗꯨꯕు ꯄꯥꯡꯊꯣꯛꯅꯕꯒꯤꯗꯃꯛ ꯂꯥꯟꯃꯤ ꯃꯀꯣꯛ ꯑꯗꯨꯅ ꯈꯨꯗꯛꯇ ꯂꯥꯟꯃꯤ ꯃꯁꯤꯡ ꯈꯔ ꯌꯥꯝꯅ ꯄꯨꯗꯨꯅ ꯂꯩꯕꯥꯛꯀꯤ ꯃꯐꯝ ꯀꯌꯥꯗ ꯆꯠꯅꯕ ꯊꯣꯛꯂꯛꯂꯝꯃꯤ꯫ ꯅꯥꯀꯜ ꯑꯃꯔꯣꯝꯗꯅ ꯆꯅꯨꯗꯤ ꯃꯤꯇ꯭ꯔꯪ ꯑꯗꯨ ꯊꯨꯅ ꯍꯩꯅꯤꯡꯕꯅ ꯑꯍꯜ ꯑꯗꯨꯗ ꯊꯋꯥꯏ ꯌꯥꯎꯅ ꯃꯤꯇ꯭ꯔꯪ ꯇꯝꯖꯔꯝꯃꯤ꯫ ꯑꯍꯜ ꯑꯗꯨꯅꯁꯨ ꯆꯅꯨꯕꯨ ꯊꯋꯥꯏ ꯌꯥꯎꯅ ꯇꯝꯕꯁꯨ ꯂꯦꯞꯇ꯭ꯔꯤ꯫ ꯑꯍꯜ ꯑꯗꯨꯅ ꯑꯃꯨꯛ ꯑꯁꯨꯝꯅ ꯍꯥꯏꯔꯛꯂꯝꯃꯤ꯫ ꯏꯁꯨ ꯅꯨꯄꯤ, ꯉꯁꯤꯗꯤ ꯁ꯭ꯋꯥꯏꯗ ꯂꯣꯏꯁꯤꯜꯂꯁꯤ, ꯃꯇꯝ ꯍꯦꯛ ꯂꯩꯕꯒ ꯑꯃꯨꯛ ꯊꯝꯁꯤ꯫ ꯆꯥꯛꯇꯨ ꯊꯣꯡꯗꯣꯛꯂꯨꯔꯣ, ꯑꯗꯨꯒꯅꯦ ꯁꯦ꯫ ꯑꯁꯤ ꯍꯥꯏꯔꯒ ꯑꯍꯜ ꯑꯗꯨꯅ ꯃꯤꯇ꯭ꯔꯪꯒꯤ ꯂꯤꯛ ꯑꯃ ꯊꯣꯛ ꯍꯨꯟꯗꯨꯅ ꯆꯅꯨꯒꯤꯗꯃꯛ ꯄꯤꯔꯝꯃꯤ꯫ ꯏꯄꯨ, ꯂꯤꯛ ꯑꯁꯤꯗꯤ ꯑꯣꯟꯊꯣꯛꯅꯁꯨ ꯐꯖꯈ꯭ꯔꯦꯗ꯫ ꯏꯄꯨꯅ ꯍꯧꯖꯤꯛꯇꯤ ꯅꯁꯨ ꯑꯩꯕꯨ ꯅꯨꯡꯁꯤꯕꯤꯕꯅ ꯑꯋꯥꯠ ꯑꯄꯥ ꯑꯃꯃꯨꯛ ꯂꯩꯔꯔꯣꯏ꯫ ꯏꯁꯨ ꯅꯨꯄꯤ, ꯏꯄꯨꯅ ꯅꯍꯥꯛꯀꯤ ꯌꯥꯏꯐꯅꯕ ꯁꯦꯝꯂꯝꯒꯅꯤ꯫ ꯂꯤꯛ ꯑꯗꯨ ꯑꯔꯥꯏꯕ ꯂꯤꯛ ꯅꯠꯇꯦ꯫ ꯂꯤꯛ ꯑꯗꯨꯒꯤ ꯃꯇꯦꯡꯅ ꯌꯧꯅꯤꯡꯕ ꯃꯐꯝꯗ ꯌꯧꯕ ꯉꯝꯒꯅꯤ꯫ ꯑꯗꯨꯒ ꯂꯤꯛ ꯑꯗꯨ ꯍꯦꯛ ꯁꯤꯖꯤꯟꯕ ꯃꯇꯝꯗ ꯍꯅꯨꯕꯤ ꯑꯃ ꯑꯣꯟꯈꯤꯒꯅꯤ꯫ ꯑꯗꯨꯒ ꯂꯤꯛ ꯑꯗꯨ ꯂꯧꯊꯣꯛꯄ ꯃꯇꯝꯗꯅ ꯏꯁꯨꯒꯤ ꯑꯁꯦꯡꯕ ꯁꯛꯇꯝꯗ ꯑꯃꯨꯛ ꯑꯣꯏꯔꯛꯀꯅꯤ꯫ ꯑꯗꯨꯅꯅꯦ, ꯂꯤꯛ ꯑꯗꯨ ꯆꯦꯛꯁꯤꯟꯅ ꯊꯝꯃꯨꯀꯣ꯫ ꯐꯔꯦ ꯐꯔꯦ, ꯆꯥꯛ ꯊꯣꯡꯗꯣꯛꯂꯨꯔꯣ, ꯏꯄꯨꯁꯨ ꯉꯥꯏꯍꯥꯛꯇ ꯄꯣꯊꯥꯒꯦꯀꯣ꯫ ꯆꯅꯨꯁꯨ ꯍꯣꯏ ꯏꯄꯨ ꯍꯥꯏꯔꯝꯂꯒ ꯆꯥꯛꯁꯪꯗ ꯃꯩ ꯍꯧꯒꯠꯇꯨꯅ ꯆꯥꯛ ꯊꯣꯡꯕ ꯍꯧꯈꯤꯔꯝꯃꯤ꯫ ꯑꯁꯨꯝꯅ ꯊꯥ ꯈꯔꯁꯨ ꯍꯧꯈꯤꯔꯝꯃꯤ꯫ ꯃꯇꯝ ꯑꯁꯤꯗꯗꯤ ꯊꯋꯥꯏ ꯌꯥꯎꯅ ꯍꯣꯠꯅꯔꯨꯕꯅ ꯍꯧꯖꯤꯛꯇꯤ ꯆꯅꯨ ꯃꯤꯇ꯭ꯔꯪꯗ ꯊꯣꯏꯗꯣꯛ ꯍꯦꯟꯗꯣꯛꯅ ꯍꯩꯔꯕꯤ ꯍꯥꯏꯕꯗꯨ ꯑꯣꯏꯔꯛꯂꯦ꯫ ꯑꯃꯔꯣꯝꯗꯅ ꯀꯣꯅꯨꯡꯗꯅꯤ ꯂꯩꯕꯥꯛ ꯅꯤꯡꯊꯧ ꯑꯗꯨꯅ ꯂꯥꯟꯃꯤ ꯃꯌꯥꯝ ꯑꯗꯨꯕꯨ ꯊꯤꯅ ꯉꯥꯡꯂꯝꯃꯤ꯫ ꯑꯁꯨꯛ ꯀꯨꯏꯔꯕ ꯐꯥꯎꯕꯗ ꯃꯔꯤ ꯃꯈꯣꯡ ꯈꯪꯕ ꯉꯝꯗ꯭ꯔꯤꯕ ꯀꯔꯤꯒꯤꯅꯣ? ꯑꯇꯣꯞꯄ ꯂꯩꯕꯥꯛꯀꯤ ꯃꯤꯅ ꯍꯥꯠꯂꯤꯕ꯭ꯔꯥ ꯍꯥꯏꯕꯁꯨ ꯈꯪꯕ ꯉꯝꯗ꯭ꯔꯤ꯫ ꯂꯥꯟꯃꯤ ꯃꯀꯣꯛ ꯑꯗꯨꯅ ꯅꯤꯡꯊꯧꯗ ꯑꯁꯨꯝꯅ ꯑꯃꯨꯛ ꯍꯥꯏꯔꯛꯏ꯫ ꯏꯅꯤꯡꯊꯧ, ꯃꯇꯝ ꯈꯔꯗꯒ ꯄꯤꯕꯤꯌꯨ, ꯅꯅꯥꯏ ꯑꯩꯈꯣꯏ ꯃꯈꯥ ꯇꯥꯅ ꯊꯤꯈꯤꯒꯦ꯫ ꯂꯥꯟꯃꯤ ꯃꯀꯣꯛꯅ ꯍꯥꯏꯔꯤꯕꯗꯨ ꯅꯤꯡꯊꯧꯅ ꯌꯥꯔꯝꯃꯤ꯫ ꯐꯔꯦ, ꯑꯗꯨꯗꯤ ꯉꯁꯤꯗꯒꯤ ꯊꯤꯕ ꯍꯧꯔꯣ, ꯑꯗꯨꯒ ꯁꯤꯃꯁꯨ ꯍꯥꯏꯒꯦ ꯇꯥꯎ꯫ ꯑꯇꯣꯞꯄ ꯂꯩꯕꯥꯛꯇ ꯅꯈꯣꯏꯅ ꯆꯠꯇꯨꯅ ꯂꯩꯕꯥꯛ ꯑꯗꯨꯒꯤ ꯅꯤꯡꯊꯧꯗꯁꯨ ꯊꯣꯛꯂꯤꯕ ꯑꯁꯤꯒꯤ ꯃꯔꯝꯗ ꯍꯥꯏꯌꯨ꯫ ꯑꯗꯨꯒ ꯅꯤꯡꯊꯧ ꯑꯗꯨꯅ ꯀꯔꯤ ꯍꯥꯏꯔꯛꯄ ꯍꯥꯏꯕꯗꯨ ꯃꯨꯟꯅ ꯈꯪꯖꯤꯜꯂꯨ꯫ ꯂꯥꯟꯃꯤ ꯃꯀꯣꯛ ꯑꯗꯨꯅ ꯐꯒꯅꯤ ꯏꯅꯤꯡꯊꯧ ꯑꯁꯤ ꯍꯥꯏꯔꯝꯂꯒ ꯍꯟꯗꯛꯇꯤ ꯂꯥꯟꯃꯤ ꯂꯤꯁꯤꯡ ꯄꯨꯗꯨꯅ ꯀꯣꯅꯨꯡ ꯊꯥꯗꯣꯛꯂꯝꯃꯤ꯫ ꯑꯃꯔꯣꯝꯗꯅ ꯆꯅꯨꯅ ꯑꯍꯜ ꯑꯗꯨꯗ ꯑꯁꯨꯝꯅ ꯍꯪꯂꯝꯃꯤ꯫ ꯏꯄꯨ, ꯅꯁꯨ ꯋꯥ ꯑꯃꯠꯇꯒ ꯍꯪꯖꯒꯦ꯫ ꯑꯍꯜ ꯑꯗꯨꯅꯁꯨ ꯍꯥꯏꯌꯨ ꯍꯥꯏꯗꯨꯅ ꯍꯥꯏꯔꯛꯂꯝꯃꯤ꯫
इपू नोमा इपूगा अइगा अहानबा थेंगनबा नुमित्ता लानमी खरना करेमनखिबा मिकुप अदुदा लानमी सिंग अमता अमुक लेरमखिदा मिकुप अदो नसुना ngakjaruri adubu matau karamna oiribano ipu isunupi ipu na ngamdaba karisu laite adubu makhoi gi maral yamna leibadi natte makhoi bu upambi olan khibade adubu makhoi singado amuk hana mi oral lage haina ipu na khale haujikti makhoi amuk hana isuda su yelak laroi ipu gi apambado nasusu yajare ado ipu जीव मखल सून ओन मंगंबा मित्रंग अदुसु नसुदा तंबियो इपु मतम मदुदा अहलदुना सुमना हारई इशुनुपी लिक अदुना पुमनमक ngangmlagani लिक अदुदा इपुना पुमनमक मित्रंगी माही हापलबनिको अदो ngasiदी इशुना तौब मित्रंग अमदंग इपुदा उहलो इपुसु मतम खरा लेरमलगा आइगी खोंगचत हौरगी खले इशुनुपी सनु वाखलदी यामना नुंगाइजदे अहलसे महांगना दुम लेमिनिंगबा हाइबदो ओइरामी मतम मदुदा सनुगी अवाब माइथोंग अहलदुना सु उरामी चनुगी अवाब खरा कोकनबनी हाइदुना असुमना मु हाइरक्लामी इशुनुपी नहांगना आई सटख्रगनी खंदुना वारिबदो वारगनु नहागसे हौजिक्ति मित्रंग हाइबी हाइबदो ओइरबनी मित्रंगी मतेंगना इपु इशु नुंतीगी उनबा याइने अवाब खलुरनुको सनुसु हाइरमी मदुगी मतुंग सनुना तमलुबा मित्रंग मयामदो अममम तौबा हौरमी मतम मदुदा लानमी मकुक अदुना चनुगी खुलसिदा मांगखिबा लानमी सिंग अदु थीबगी नमादा कनागुंबा मियोय अमदा तुमिना चनुगी मयुम हंगलमी मतम मदुदा लानमी मकुक अदुबु कीबना चनुगी मयुम ताकलमी मतम मदुदा चनुदी मित्रंगी चांगें कन्ना पांगथोकलिबा मतमनी लानमी मकोक अमदी मनाय अमा अनिगा चनुगी थोंगालदु यरुकलबदा लानमी मकोक अदुना चेप्था सनुबु उब्रा लेब्रा हाइनि गेंगी अहल अदुदी सनुगी मित्रंग अदो अंगपगा लोइनना येंगदुना लैरी तंजा अदुदा चनुगी मखुत्ता पारिबा लिक अदो अमुक सीजन खिरामी युंगी उखोंग अदुद थमलिबा पिक्तक तौबा सक्येंग मिंगसेल अदुबु मखुत्तुना लौरगा मसक अदुबु येंगलुई मतम मदुदा चनुगी सक्तम से उनसाना खुइरबी हनुबी अमा ओनखिरमे तंजा अदुदा लानमी सिंग अदुना चनुगी थोंजिंदा लेप्तुना कना कना लेबगी हाइना हंगलई मतम मदुदा चनु मपानदा थोलक्तुना कना कनानो हाइना गेंगलुई लानमी मकुक अदुना हे हनुबी कइनो आइखोय से सक खंगद्रबो लाग्लिबसे लेबागसिगी लानमी मकुकनि हाइबा फावबा ना खंगद्रब्रो लानमी अदुगी वंगांग संगांग अदु तारुबदा चनु यामना सावरमी अदुबु करिसु तौबिररोइगे हाइना खंजरमी लानमी मकुक अदुना अमु असुमना हाइरई इबो हनुबी नसु सगेनबीदी लैउदे कदाइदे चटख्रबगे असि हाइना अमु हंगलई इशुसा मादी कुइरे थीबा फंखिदबा कदाइदे चटख्रबनो हाइबा फावबा खंद्रे अबो खोइनसु थीबा याबदी थीरबनी अदुबो फंगबा कौबदी लैखिद्रे मतम मदुदा लानमी मकुक अदु खरगा चंगछिलगा यामना खंगनिंगना अमुसु हंगलई अबो चनुबो थीबा फंगद्रिबसे था कयामु ओइरबगे अमुक्ता सेंग हाइबिरो मतम मदुदा अहलदुना अमु असुमना खुमलई इबुंगो इसुदो था तरे निपानमुक फारकले थीबा फंखिदबा लानमी खरसु थीबा फंखिदना लैरप मरमना चनुबु लानमी सिंग अदुना फारगा मफमदा पुरमलगनी हाइना खलमी अमरोमदना लानमी मकोकतो यामना सावरमी वागा अमत्ता हाइरमदबा मखै फट लाउना थोखिरमी मखोइना थोख्रबा मतुंग अहलदुगा चनुगा अपिकपा चुम अममम ओनखिदुना साइजिंदा अमुक नप्तुना लैख्रे लानमी मकोक अदुना खुल्लदुगी मियोइसिंदा चनु मांख्रे हाइबसे चुम्ब्रा हाइना हंगलमी मतम मदुदा मिचम मियामदुना चनु मांखिबगी पाउदी तादे ngarang na haldani ukiba haina amu kumlami matam maduda lanmi maku oiriba nupa aduna yamna sauna hanuba hanubi do matik chaba cherak piragi khanduna mayum maduda amuk hana laklami lanmi khara mayum manungda sangduna ahaladubu kaurami adubu khumlakhidre
ꯃꯗꯨꯗꯒꯤ ꯂꯥꯟꯃꯤꯁꯤꯡ ꯑꯗꯨꯅ ꯀ꯭ꯋꯥꯁꯤꯟ ꯀꯣꯌꯥ ꯀꯣꯏꯊꯤ ꯊꯤꯔꯝꯃꯤ꯫ ꯃꯇꯝ ꯑꯗꯨꯗꯁꯨ ꯑꯍꯜ ꯑꯅꯤ ꯑꯗꯨꯕꯨ ꯐꯪꯕ ꯉꯝꯈꯤꯗ꯭ꯔꯦ꯫ ꯂꯥꯟꯃꯤ ꯃꯀꯣꯛ ꯑꯗꯨꯅ ꯌꯨꯝ ꯑꯗꯨ ꯃꯩ ꯊꯥꯗꯣꯛꯇꯨꯅ ꯃꯥꯡꯍꯜꯂꯨ ꯍꯥꯏꯅ ꯍꯥꯏꯔꯝꯃꯤ꯫ ꯃꯇꯝ ꯑꯗꯨꯗ ꯆꯨꯝ ꯑꯣꯜꯂꯕ ꯑꯍꯜ ꯑꯃꯗꯤ ꯆꯅꯨꯗꯨ ꯍꯌꯤꯡ ꯈꯣꯡꯌꯥꯝꯕꯤ ꯑꯣꯟꯗꯨꯅ ꯃꯄꯥꯟꯗ ꯄꯥꯏꯊꯣꯛꯇꯨꯅ ꯁꯨꯃꯥꯡꯗ ꯀꯣꯏꯄꯥꯏ ꯄꯥꯏꯗꯨꯅ ꯂꯩꯔꯝꯃꯤ꯫ ꯂꯥꯟꯃꯤꯁꯤꯡ ꯑꯗꯨꯅ ꯆꯅꯨꯒꯤ ꯌꯨꯝ ꯑꯗꯨ ꯃꯩ ꯊꯥꯗꯣꯛꯂꯕ ꯃꯇꯨꯡ ꯂꯥꯟꯃꯤꯁꯤꯡ ꯑꯗꯨ ꯆꯠꯈꯤꯔꯝꯃꯤ꯫ ꯆꯅꯨ ꯑꯃꯗꯤ ꯑꯍꯜ ꯑꯗꯨ ꯌꯧꯅꯤꯡꯕ ꯃꯐꯝꯗ ꯌꯧꯕ ꯉꯝꯕ ꯃꯤꯇ꯭ꯔꯪ ꯑꯗꯨ ꯑꯃꯨꯛ ꯇꯧꯗꯨꯅ ꯂꯥꯟꯃꯤ ꯃꯌꯥꯝ ꯑꯗꯨ ꯂꯥꯛꯀꯗꯕ ꯂꯝꯕꯤ ꯑꯗꯨꯗ ꯆꯥꯎꯔꯕ ꯀꯩ ꯑꯃꯃꯝ ꯑꯣꯟꯗꯨꯅ ꯀꯨꯟꯗꯨꯅ ꯂꯩꯔꯝꯃꯤ꯫ ꯂꯦꯞꯇꯅ ꯑꯁꯨꯝ ꯂꯥꯛꯄꯅ ꯍꯧꯖꯤꯛꯇꯤ ꯂꯥꯟꯃꯤꯁꯤꯡ ꯑꯗꯨꯁꯨ ꯀꯩ ꯑꯅꯤ ꯑꯗꯨꯒꯤ ꯃꯅꯥꯛꯇ ꯌꯧꯔꯛꯂꯝꯃꯤ꯫ ꯀꯩꯖꯥꯎ ꯑꯅꯤ ꯑꯗꯨ ꯎꯕꯗ ꯁꯒꯣꯜ ꯃꯌꯥꯝꯗꯨ ꯆꯦꯜꯂꯝꯕꯗꯒꯤ ꯃꯈꯣꯡ ꯅꯥꯝꯃ ꯊꯥꯡꯒꯠꯇꯨꯅ ꯀꯟꯅ ꯀꯟꯅ ꯈꯣꯡꯕ ꯍꯧꯔꯛꯂꯦ꯫ ꯂꯥꯟꯃꯤ ꯃꯌꯥꯝ ꯑꯗꯨꯅ ꯀꯔꯤꯅꯣ ꯁꯒꯣꯜꯅ ꯂꯦꯞꯂꯤꯕꯁꯦ ꯍꯥꯏꯅ ꯌꯦꯡꯂꯨꯕ ꯃꯇꯝꯗꯗꯤ ꯏꯔꯥꯞ ꯂꯥꯞꯇꯅ ꯃꯈꯣꯏꯒꯤ ꯃꯃꯥꯡꯃꯛꯇꯗ ꯂꯩꯔꯤꯕ ꯀꯩꯖꯥꯎ ꯑꯅꯤꯗꯨ ꯎꯔꯝꯃꯤ꯫ ꯃꯇꯝ ꯑꯗꯨꯗ ꯂꯥꯟꯃꯤ ꯃꯌꯥꯝ ꯑꯗꯨ ꯀꯤꯕꯅ ꯊꯛ ꯊꯛ ꯅꯤꯛꯇꯨꯅ ꯂꯩꯈ꯭ꯔꯦ꯫ ꯀꯩꯖꯥꯎ ꯑꯅꯤ ꯑꯗꯨꯅ ꯃꯆꯤ ꯂꯦꯡꯗꯅ ꯀꯨꯟꯗꯨꯅ ꯂꯩꯈꯤꯕ ꯃꯔꯝꯅ ꯁꯒꯣꯜ ꯑꯃꯗ ꯆꯠꯂꯨ ꯌꯥꯈꯤꯗ꯭ꯔꯦ꯫ ꯑꯃꯔꯣꯝꯗꯅ ꯂꯥꯟꯃꯤꯁꯤꯡ ꯑꯗꯨ ꯍꯟꯅꯕꯁꯨ ꯌꯥꯎꯈ꯭ꯔꯦ꯫ ꯂꯥꯟꯃꯤ ꯃꯌꯥꯝ ꯑꯗꯨ ꯑꯃꯗ ꯆꯠꯂꯤ ꯊꯠ ꯑꯃꯗ ꯆꯠꯂꯤ ꯊꯠ ꯇꯧꯗꯨꯅ ꯂꯥꯛꯅꯔꯝꯃꯤ꯫ ꯀꯩꯖꯥꯎ ꯑꯣꯜꯂꯕ ꯑꯍꯜ ꯑꯃꯗꯤ ꯆꯅꯨꯁꯨ ꯋꯥꯔꯗꯨꯅ ꯂꯦꯞꯄꯤꯔꯝꯃꯤ꯫ ꯃꯇꯝ ꯑꯗꯨꯗ ꯂꯥꯟꯃꯤꯁꯤꯡ ꯑꯗꯨ ꯃꯈꯣꯏꯒꯤ ꯈꯣꯡꯆꯠ ꯃꯈꯥ ꯇꯥꯈꯤꯔꯝꯃꯤ꯫ ꯅꯨꯃꯤꯠ ꯑꯁꯤ ꯃꯝꯁꯤꯜꯂꯛꯂꯕ ꯃꯇꯝꯗ ꯃꯤꯇ꯭ꯔꯪ ꯇꯧꯗꯨꯅ ꯆꯅꯨꯒꯤ ꯌꯨꯝ ꯑꯗꯨ ꯁꯅꯥꯒꯤ ꯌꯨꯝ ꯑꯣꯟꯊꯣꯛꯈꯤꯔꯝꯃꯤ꯫ ꯅꯣꯡꯃ ꯅꯤꯅꯤꯒꯤ ꯃꯇꯨꯡ ꯂꯥꯟꯃꯤꯁꯤꯡ ꯑꯗꯨꯅ ꯆꯅꯨꯒꯤ ꯃꯩ ꯊꯥꯈꯤꯕ ꯌꯨꯝꯐꯝ ꯑꯁꯤꯗ ꯁꯅꯥꯒꯤ ꯌꯨꯝ ꯐꯖꯕ ꯑꯃ ꯂꯩꯕꯗꯨ ꯎꯔꯝꯃꯤ꯫ ꯐꯠꯇ꯭ꯔꯕ ꯂꯥꯟꯃꯤ ꯃꯀꯣꯛ ꯑꯗꯨꯅ ꯅꯤꯡꯊꯧꯗ ꯄꯨꯛꯅꯤꯡ ꯑꯣꯜꯍꯟꯗꯨꯅ ꯅꯤꯡꯊꯧ ꯃꯁꯥꯃꯛ ꯌꯥꯎꯅ ꯆꯅꯨꯒꯤ ꯌꯨꯝ ꯑꯗꯨꯕꯨ ꯌꯦꯡꯕ ꯂꯥꯛꯂꯝꯃꯤ꯫ ꯂꯩꯕꯥꯛ ꯑꯁꯤꯒꯤ ꯅꯤꯡꯊꯧ ꯑꯁꯤ ꯀꯔꯤꯁꯨ ꯐꯠꯇꯕ ꯅꯤꯡꯊꯧꯗꯤ ꯅꯠꯇꯦ, ꯑꯗꯨꯕꯨ ꯂꯥꯟꯃꯤ ꯃꯀꯣꯛ ꯑꯁꯤꯅ ꯌꯥꯝꯅ ꯍꯩꯅ ꯅꯤꯡꯊꯧꯒꯤ ꯄꯨꯛꯅꯤꯡ ꯑꯣꯜꯍꯟꯈꯤꯕꯅꯤ꯫ ꯆꯅꯨ ꯑꯃꯗꯤ ꯑꯍꯜ ꯑꯗꯨ ꯁꯅꯥꯒꯤ ꯌꯨꯝ ꯃꯅꯨꯡ ꯑꯗꯨꯗ ꯁꯅꯥꯒꯤ ꯐꯝꯕꯥꯛ ꯊꯛꯇ ꯅꯨꯡꯉꯥꯏꯅ ꯐꯝꯗꯨꯅ ꯂꯩꯔꯤ꯫ ꯇꯥꯟꯖꯥ ꯑꯗꯨꯗ ꯂꯥꯟꯃꯤ ꯃꯌꯥꯝꯒ ꯂꯣꯏꯅꯅ ꯂꯩꯕꯥꯛ ꯅꯤꯡꯊꯧ ꯑꯗꯨꯁꯨ ꯁꯅꯥꯒꯤ ꯌꯨꯝ ꯑꯗꯨꯕꯨ ꯎꯔꯝꯃꯤ꯫ ꯑꯗꯨꯕꯨ ꯀꯂꯛꯄ ꯍꯥꯏꯕ ꯑꯗꯨꯗꯤ ꯐꯥꯎꯈꯤꯗꯦ꯫ ꯂꯥꯟꯃꯤ ꯃꯀꯣꯛ ꯑꯗꯨꯅ ꯃꯅꯨꯡꯗ ꯆꯪꯗꯨꯅ ꯌꯦꯡꯂꯨꯕꯗ ꯆꯅꯨ ꯑꯃꯗꯤ ꯑꯍꯜ ꯑꯗꯨꯕꯨ ꯎꯔꯝꯃꯤ꯫ ꯃꯇꯝ ꯑꯗꯨꯗꯗꯤ ꯂꯥꯟꯃꯤ ꯑꯃꯅꯗꯤ ꯆꯅꯨꯁꯤ ꯂꯥꯏꯒꯤ ꯃꯆꯥ ꯂꯥꯏꯔꯦꯝꯕꯤꯅꯤ ꯈꯟꯕꯅ ꯀꯤꯕꯗꯒꯤ ꯃꯄꯥꯟꯗ ꯊꯣꯛꯂꯛꯈꯤ꯫ ꯇꯥꯟꯖꯥ ꯑꯗꯨꯗ ꯅꯤꯡꯊꯧꯁꯨ ꯆꯪꯂꯛꯇꯨꯅ ꯑꯁꯨꯝꯅ ꯍꯥꯏꯔꯛꯏ, "ꯏꯕꯦꯝꯃ ꯑꯃꯗꯤ ꯑꯍꯜ ꯑꯣꯏꯔꯕ ꯅꯈꯣꯏ ꯑꯅꯤꯕꯨ ꯀꯅꯥ ꯀꯅꯥꯅꯣ? ꯑꯩꯒꯤ ꯂꯩꯕꯥꯛ ꯑꯁꯤꯗ ꯃꯤꯒꯤ ꯃꯄꯣꯠ ꯃꯔꯟ ꯍꯨꯔꯥꯜꯂꯒ ꯅꯈꯣꯏꯅ ꯑꯁꯤꯒꯨꯝꯕ ꯌꯨꯝ ꯑꯁꯤ ꯁꯥꯔꯤꯕ ꯅꯠꯇ꯭ꯔꯣ?" ꯑꯁꯤ ꯍꯥꯏꯅ ꯍꯥꯏꯔꯛꯂꯝꯃꯤ꯫ ꯃꯇꯝ ꯑꯗꯨꯗ ꯑꯍꯜ ꯑꯃꯗꯤ ꯆꯅꯨ ꯌꯥꯝꯅ ꯁꯥꯎꯔꯝꯃꯤ꯫ ꯄꯨꯝꯅꯃꯛ ꯂꯥꯟꯃꯤ ꯃꯀꯣꯛ ꯑꯁꯤꯅ ꯅꯤꯡꯊꯧꯗ ꯁꯦꯝꯖꯤꯟ ꯁꯥꯖꯤꯟꯗꯨꯅ ꯄꯥꯎ ꯇꯝꯕ ꯑꯣꯏꯔꯝꯒꯅꯤ ꯍꯥꯏꯅ ꯈꯜꯂꯝꯃꯤ꯫ ꯅꯤꯡꯊꯧ ꯑꯗꯨꯁꯨ ꯐꯠꯇꯕ ꯑꯣꯏꯕꯅ ꯑꯁꯨꯝꯅ ꯂꯥꯟꯃꯤ ꯃꯀꯣꯛꯇꯨꯗ ꯍꯥꯏꯔꯛꯏ, "ꯇꯥꯔꯤꯕ꯭ꯔꯥ ꯂꯥꯟꯃꯤ ꯃꯀꯣꯛ? ꯃꯈꯣꯏ ꯑꯅꯤꯅ ꯍꯨꯔꯥꯟꯈꯤ ꯍꯥꯏꯔꯤꯕ ꯌꯨꯝꯁꯤꯡ ꯑꯗꯨꯒꯤ ꯃꯤꯑꯣꯏꯁꯤꯡ ꯑꯗꯨ ꯃꯐꯝ ꯑꯁꯤꯗ ꯀꯧꯔꯛꯎ꯫ ꯅꯤꯡꯊꯧ ꯑꯩ ꯌꯥꯎꯔꯤꯉꯩꯁꯤꯗ ꯑꯆꯨꯝ ꯃꯔꯥꯟ ꯕꯤꯆꯥꯔ ꯇꯧꯕꯤꯔꯝꯒꯦ꯫ ꯀꯔꯤꯒꯨꯝꯕ ꯇꯧꯗꯕ ꯊꯣꯛꯂꯕꯗꯤ ꯂꯩꯕꯥꯛ ꯑꯁꯤ ꯍꯨꯔꯥꯟ ꯆꯤꯟꯊꯤꯅ ꯌꯥꯝꯂꯛꯂꯒꯅꯤ." ꯅꯤꯡꯊꯧꯒꯤ ꯋꯥꯍꯩ ꯇꯥꯕꯗ ꯆꯅꯨ ꯍꯧꯖꯤꯛꯇꯤ ꯈꯥꯡꯕ ꯉꯝꯂꯝꯗꯦ꯫ ꯃꯗꯨꯗꯒꯤ ꯄꯨꯝꯅꯃꯛ ꯂꯥꯟꯃꯤ ꯃꯀꯣꯛ ꯑꯁꯤꯅ ꯅꯤꯡꯊꯧꯗ ꯂꯥꯟꯅ ꯄꯥꯎ ꯇꯝꯕꯗꯒꯤꯅꯤ ꯍꯥꯏꯕꯁꯦ ꯈꯪꯂꯦ꯫ ꯃꯇꯝ ꯑꯗꯨꯗ ꯂꯥꯟꯃꯤ ꯃꯀꯣꯛꯇꯨꯅ, "ꯏꯅꯤꯡꯊꯧ, ꯅꯨꯄꯤ ꯑꯁꯦ ꯇꯧꯉꯝꯕꯤ ꯂꯝꯆꯠ ꯅꯥꯏꯗꯕꯤ ꯅꯨꯄꯤ ꯑꯃꯁꯨꯅꯤ꯫ ꯃꯍꯥꯛꯅ ꯊꯦꯝꯗꯨꯅ ꯑꯩꯒꯤ ꯂꯥꯟꯃꯤ ꯈꯔ ꯃꯥꯡꯍꯟꯈꯤꯕ ꯑꯗꯨꯁꯨ ꯃꯥꯅ ꯃꯥꯡꯍꯟꯈꯤꯕꯅꯤ." ꯑꯁꯨꯝꯅ ꯅꯤꯡꯊꯧꯗ ꯑꯁꯦꯡꯕꯒꯨꯝ ꯑꯃꯨꯛ ꯁꯥꯁꯤꯟꯅꯗꯨꯅ ꯇꯝꯂꯝꯃꯤ꯫ ꯃꯇꯝ ꯑꯗꯨꯗ ꯂꯥꯟꯃꯤ ꯃꯀꯣꯛ ꯑꯗꯨꯅ ꯁꯅꯥꯒꯤ ꯐꯝꯕꯥꯛ ꯊꯛꯇ ꯐꯝꯂꯤꯕꯤ ꯆꯅꯨꯒꯤ ꯃꯈꯨꯠ ꯑꯗꯨꯕꯨ ꯄꯥꯏꯔꯒ ꯆꯤꯡꯒꯦ ꯇꯧꯔꯝꯃꯤ꯫ ꯆꯅꯨꯒꯤ ꯃꯈꯨꯠ ꯁꯣꯛꯂꯝꯗꯥꯏ ꯑꯗꯨꯗ ꯂꯥꯟꯃꯤ ꯃꯀꯣꯛ ꯑꯗꯨ ꯃꯤꯇ꯭ꯔꯪꯒꯤ ꯃꯍꯩꯅ ꯂꯥꯛꯇꯅ ꯏꯟꯊꯣꯔꯛꯈꯤ꯫ ꯂꯥꯟꯃꯤ ꯃꯌꯥꯝ ꯑꯗꯨꯒꯤ ꯂꯥꯟꯃꯤ ꯃꯀꯣꯛꯇ ꯈꯨꯠ ꯊꯥꯏ ꯎꯁꯤꯠꯃꯟꯗꯦ ꯍꯥꯏꯗꯨꯅ ꯂꯥꯟꯃꯤ ꯃꯌꯥꯝ ꯊꯥꯡ ꯁꯠꯇꯨꯅ ꯆꯦꯟꯁꯤꯜꯂꯛꯈꯤ꯫ ꯃꯇꯝ ꯑꯗꯨꯗ ꯌꯥꯝꯂꯕ ꯂꯥꯟꯃꯤ ꯑꯃꯗꯤ ꯂꯥꯟꯃꯤ ꯃꯀꯣꯛ ꯑꯗꯨ ꯎꯅ ꯁꯥꯕ ꯃꯤꯇꯝ ꯑꯃꯃꯝ ꯂꯣꯏꯅ ꯑꯣꯜꯍꯟꯈꯤꯔꯝꯃꯤ꯫ ꯄꯨꯝꯅꯃꯛ ꯑꯁꯤ ꯎꯔꯕꯗ ꯅꯤꯡꯊꯧ ꯑꯉꯛꯄꯅ ꯄꯤꯛ ꯊꯟꯈ꯭ꯔꯦ꯫ ꯅꯤꯡꯊꯧ ꯑꯁꯤ ꯑꯋꯥꯕ ꯇꯥꯔꯅꯤ ꯀꯤꯖꯕꯅ ꯃꯈꯨꯠ ꯂꯣꯟꯅꯗꯨꯅ ꯁꯨꯝꯅ ꯍꯥꯏꯔꯛꯏ, "ꯏꯃꯥ ꯂꯥꯏꯔꯦꯝꯕꯤ, ꯅꯍꯥꯛꯀꯤ ꯑꯁꯥꯎꯕꯗꯣ ꯐꯥꯊꯕꯤꯌꯨ꯫ ꯅꯅꯥꯏꯗꯤ ꯀꯔꯤꯁꯨ ꯈꯪꯖꯕꯗꯤ ꯅꯠꯆꯗꯦ꯫ ꯑꯩꯗꯤ ꯆꯨꯝꯅ ꯁꯅꯥꯒꯤ ꯌꯨꯝ ꯑꯁꯤꯕꯨ ꯌꯦꯡꯕ ꯂꯥꯛꯆꯕꯅꯤ." ꯑꯁꯤ ꯍꯥꯏꯅ ꯍꯥꯏꯔꯝꯃꯤ꯫ ꯆꯅꯨꯅ ꯅꯤꯡꯊꯧ ꯑꯗꯨꯕꯨ ꯀꯔꯤꯁꯨ ꯇꯧꯕꯤꯔꯝꯗꯦ꯫ ꯆꯅꯨꯗ ꯂꯥꯟꯃꯤ ꯃꯀꯣꯛ ꯑꯁꯤꯅ ꯃꯃꯥꯡꯗ ꯎꯁꯤꯠꯈꯤꯗꯕ ꯑꯃꯗꯤ ꯀꯔꯦꯝꯅꯈꯤꯕ ꯃꯌꯥꯝ ꯑꯗꯨ ꯋꯥꯔꯤ ꯂꯤꯗꯨꯅ ꯇꯥꯍꯜꯂꯤ꯫
Matam maduda ningthau mai hauna sauki. Chanuna asimasu haiki. Aduga iningthau ai hakti lairembi natte. Ai taibang miyoibani. Nahakki lanmi khara makhre haina thiribado haujiksu leiri. Ningthau aduna amuksu asumna hairei. Isagumlabi ibema. Nahakki nathauna ningthau oina thagatchari. Fatraba makhoina tawriba masagi marangi mahi phangjabani. Ningthau aihak saudre. Asi haina haireklami. Aduga ichagumlabi lanmi makuk ase laibak khangna waraksage. Laibak asida asigumba nupida chopa fattaba tawba yade haibase khanganjage. Mahakpu mi amukta olhanbiyo. Khudak aduda lanmi makuk aduk khak natana lanmi mayamdasu mi loina olhankirame. Mi loina olakpa matam aduda ningthauna thang sattuna lanmi makuk aduda asumna haireklami. Tao nakhoi loinamak aigi laibak asida asigumba nupida hanthana yengba oidaba ngangba migi maran mathum kalakpa aigi laibak asida leiba yaroi. Asi hairaga lanmi makuk adugi mangak kakhirame. Karigumba laibak asigi nupa oishanu nupi oishanu migi maranda kalakpa yade. Aduga nupi singdasu nupana otpa yade haibase kaudabana phai. Aigi ahanba sairakni ngasi lanmi makuk asina phanglibase. Asi haina mayam tanaba lauthoklami. Matam maduda Chanu yamna haraurami aduga ahal loiraba mitrang hairaba ahal adubu hanna hanna khurumjarami. Ahal aduna mitrang tawduna upambi olaluraba lanmi mayamdusu mitrangi matingna khudak aduda mafam aduda purakhi. Amadi mi amu olhankirami. Ningthau aduna kona tholakpa lanmi sing adubu ningthaugi apamba pumba hairami. Ngaihaki matung ningthau adusu konungda chatlage hairami. Matam maduda Chanuna ningthaugi lamchat amadi minungsi adubu penkhibana asumna haireklami. Iningthau mafam asidagi iningthauna hankibada khara thengkhragani. Aduna nacha thinjage aigi mitrangi matengna khudakta konung panglasi. Asi hek haibaga mayam madu mamit ushilhale. Madugi matung lik langduna wahai khara haiduna khudakta makhoi pumba konung yaurami. Mayam na mamit pangthorakpada konungda leiramba asida mayam madu angakpaga haraubaga pikthana pungpen pen kirami. Ningthau aduna konungdagi sana lupa saruk ani amamam yenaduna asumna hairei. Isagumlabi nahak nupi oirabasu akanba nupa lising-lisingdagi chang tadaba nupini. Maram maduna ngasidagi aigi laibak asigi tangkhai ama isada pirabani. Laibak tangkhai asigi ningthau isana oiduna nungaina paluko. Chanusu ningthaugi khudol adu harau harau lauduna numit asidagi waramba Chanudu laibak tangkhaigi ningthau oirami. Mitrangi lamda haithoi singthoiraba ahal aduga Chanuga makhoi anina laibak adubu mara tapna palhankirami. Aduna kaidaunungda migi maran mathum pamluganu. Nahaknabu thamoi senglabadi nahakkidamak mapa naidraba khudol kaya taibang mapuna pirakkani. Haiba wafam asiga ngasigi mitrang haibi Chanu hariba wari ase loisinjari. Tabiriba pumnamakpu amukka hanna ikoknona khurumjari amadi channel asibu support tawba lepiganu haina haijari.